ꯚꯥꯔꯠ ꯁꯔꯀꯥꯔꯅ, NDA ꯁꯔꯀꯥꯔꯅ ꯑꯃꯗꯤ BJPꯅ ꯀꯣꯟꯁꯄꯤꯔꯦꯁꯤ ꯇꯧꯕ ꯑꯍꯤꯡ ꯅꯣꯡꯌꯥꯏꯗ ꯔꯥꯖ꯭ꯌ ꯁꯚꯥ ꯑꯃꯗꯤ ꯂꯣꯛ ꯁꯚꯥꯗ ꯋꯥꯛꯐ ꯕꯤꯜ ꯑꯁꯤ ꯄꯥꯁ ꯇꯧꯈꯤꯕꯁꯦ ꯃꯁꯤꯒꯤꯗꯃꯛꯇ ꯑꯩꯈꯣꯏ ꯌꯥꯅꯤꯡꯗꯦ ꯍꯥꯏꯕꯗꯨꯒꯤ ꯈꯣꯜꯂꯥꯎꯅꯤ꯫ ꯑꯩꯈꯣꯏ ꯃꯔꯨꯑꯣꯏꯅ ꯃꯤꯅꯨꯊꯣꯡ ꯁꯣꯁꯤꯌꯦꯜ ꯋꯦꯜꯐꯤꯌꯔ ꯌꯨꯅꯤꯌꯟ ꯑꯃꯗꯤ ꯃꯒꯥꯎ ꯃꯤꯅꯨꯊꯣꯡ ꯍꯇꯥ ꯀꯣꯏꯂꯥꯄꯇꯤ ꯗꯤꯁꯇ꯭ꯔꯤꯛ ꯌꯨꯅꯤꯌꯟ, ꯖꯦꯁꯤꯗꯣ ꯑꯃꯗꯤ ꯒꯤꯕꯣ ꯂꯩꯔꯤꯕ ꯀ꯭ꯂꯕ, ꯂꯤꯗꯤꯡ ꯀ꯭ꯂꯕ ꯈꯔꯒ ꯑꯩꯈꯣꯏ ꯄꯨꯟꯖꯔꯒ ꯑꯃꯗꯤ ꯃꯁꯖꯤꯗ, ꯑꯩꯈꯣꯏ ꯂꯩꯔꯤꯕ ꯃꯁꯖꯤꯗ ꯃꯉꯥ ꯇꯔꯨꯛ ꯑꯁꯤꯒꯤ ꯀꯃꯤꯇꯤꯒ ꯈꯨꯠꯁꯝꯅꯖꯔꯒ ꯑꯃꯗꯤ ꯂꯣꯀꯦꯜ ꯄꯤꯄꯜꯁꯤꯡꯒ ꯈꯨꯠꯁꯝꯅꯔꯒ ꯃꯩꯇꯩ ꯄꯥꯉꯜ ꯀꯥꯎꯟꯁꯤꯜ ꯑꯦꯖ ꯑꯦ ꯄ꯭ꯔꯁꯤꯗꯦꯟ ꯑꯃ ꯑꯣꯏꯅ ꯑꯩꯈꯣꯏꯒꯤ ꯃꯤꯌꯥꯝꯗ ꯉꯁꯤꯒꯤ ꯄꯦꯟꯗꯕ ꯑꯩꯈꯣꯏꯒꯤ ꯚꯥꯔꯠ ꯁꯔꯀꯥꯔꯅ, NDA ꯁꯔꯀꯥꯔꯅ ꯑꯃꯗꯤ BJPꯅ ꯀꯣꯟꯁꯄꯤꯔꯦꯁꯤ ꯇꯧꯕ ꯑꯍꯤꯡ ꯅꯣꯡꯌꯥꯏꯗ ꯔꯥꯖ꯭ꯌ ꯁꯚꯥ ꯑꯃꯗꯤ ꯂꯣꯛ ꯁꯚꯥꯗ ꯑꯩꯈꯣꯏꯒꯤ ꯋꯥꯛꯐ ꯕꯤꯜ ꯑꯁꯤ ꯄꯥꯁ ꯇꯧꯈꯤꯕꯁꯦ ꯃꯁꯤꯒꯤꯗꯃꯛꯇ ꯑꯩꯈꯣꯏ ꯌꯥꯅꯤꯡꯗꯦ ꯍꯥꯏꯕꯗꯨꯒꯤ ꯈꯣꯜꯂꯥꯎꯅꯤ꯫ ꯃꯁꯤꯗ ꯑꯩꯈꯣꯏꯒꯤ ꯑꯜꯇꯔꯅꯦꯇꯤꯞ ꯀꯔꯤꯒꯨꯝꯕ ꯑꯃ ꯑꯩꯈꯣꯏ ꯍꯥꯔꯝꯐꯨꯜ ꯑꯣꯏꯕ, ꯌꯥꯝꯅ ꯗꯦꯃꯣꯀ꯭ꯔꯦꯇꯤꯛ ꯑꯣꯏꯕ ꯈꯣꯡꯖꯪꯗ ꯑꯩꯈꯣꯏ ꯆꯠꯆꯕꯅꯤ꯫ ꯃꯁꯤꯅ ꯃꯔꯝ ꯑꯣꯏꯔꯒ ꯂꯩꯔꯤꯕ ꯄ꯭ꯔꯖꯥꯁꯦ ꯑꯣꯜ ꯏꯟꯗꯤꯌꯥꯒꯤ ꯑꯣꯏꯕꯗ ꯃꯨꯁꯜꯃꯥꯟꯁꯤꯡꯁꯤꯒꯤ ꯑꯩꯈꯣꯏ ꯋꯥꯛꯐ ꯍꯥꯏꯕꯁꯦ, ꯋꯥꯛꯐ ꯍꯥꯏꯁꯤ property that belong to the Allah, ꯃꯄꯨꯒꯤꯗꯃꯛꯇ ꯗꯥꯟ ꯇꯧꯈ꯭ꯔꯕ ꯑꯗꯨꯒꯨꯝꯕ ꯄ꯭ꯔꯣꯄꯔꯇꯤꯁꯦ ꯑꯩꯈꯣꯏ ꯀꯟꯖꯅꯕꯒꯤꯗꯃꯛꯇ ꯑꯩꯈꯣꯏꯒꯤ ꯐ꯭ꯔꯤꯗꯝ, ꯔꯥꯏꯠ ꯇꯨ ꯄ꯭ꯔꯣꯇꯦꯛ ꯑꯩꯈꯣꯏ ꯔꯤꯂꯤꯖꯤꯌꯁ, ꯑꯩꯈꯣꯏꯒꯤ ꯁꯤꯒꯨꯝꯕꯁꯤꯗ ꯚꯥꯏꯑꯣꯂꯦꯁꯟ ꯇꯧꯔꯛꯄ ꯑꯥꯔꯇꯤꯀꯜ 25 ꯑꯁꯤꯗ ꯄꯤꯔꯤꯕ, ꯑꯩꯈꯣꯏꯒꯤ 26ꯁꯤꯡꯗ ꯄꯤꯔꯤꯕꯁꯤꯡꯁꯦ ꯂꯣꯏꯅ ꯏꯟꯗꯤꯌꯥꯒꯤ ꯑꯅꯧꯕ ꯂꯥꯂꯣꯡꯁꯤꯅ ꯑꯩꯈꯣꯏꯅ ꯃꯁꯤ ꯌꯥꯅꯤꯡꯗꯦ꯫ ꯃꯁꯤꯗ ꯃꯁꯥ ꯃꯁꯥꯒꯤ ꯙꯔꯃꯒꯤ ꯂꯥꯏꯅꯤꯡ ꯂꯥꯏꯁꯣꯟ ꯏꯟꯁꯇꯤꯇ꯭ꯌꯨꯁꯟ ꯂꯩꯔꯤꯕ ꯃꯌꯥꯝꯁꯤꯡꯁꯤ ꯂꯣꯏꯅ ꯀꯟꯖꯅꯕ ꯄ꯭ꯔꯣꯇꯦꯛꯁꯟ ꯇꯧ ꯍꯥꯏꯕꯅꯤ ꯀꯟꯁꯇꯤꯇ꯭ꯌꯨꯁꯟꯅ ꯄꯤꯔꯤꯕꯁꯦ꯫ ꯑꯁꯤꯒꯨꯝꯕ 1948ꯇ ꯗ꯭ꯔꯥꯐ ꯇꯧꯈ꯭ꯔꯕ ꯑꯥꯔꯇꯤꯀꯜ 20ꯗꯨꯒꯤ ꯃꯥꯌꯣꯛꯇ ꯂꯥꯛꯑꯒ ꯑꯩꯈꯣꯏ 1950ꯗ ꯑꯗꯨꯒꯨꯝꯕ ꯑꯦꯃꯦꯟ ꯑꯣꯏꯅ ꯇꯧꯈ꯭ꯔꯕ ꯑꯩꯈꯣꯏꯒꯤ ꯑꯥꯔꯇꯤꯀꯜꯁꯤꯡꯁꯦ ꯂꯣꯏꯅ ꯊꯨꯒꯥꯏꯔꯒ ꯑꯣꯟꯅ ꯇꯩꯅꯕꯗ ꯃꯁꯤ ꯆꯠꯂꯛꯄꯁꯦ ꯑꯩꯈꯣꯏ ꯄ꯭ꯔꯖꯥ ꯃꯌꯥꯝꯅ ꯌꯥꯅꯤꯡꯗꯦ꯫ On behalf of the whole Meitei Pangal community, ꯑꯣꯔ ꯂꯩꯔꯤꯕ ꯂꯩꯀꯥꯏ ꯑꯁꯤꯒꯤ ꯄ꯭ꯔꯖꯥ ꯃꯌꯥꯝ, ꯑꯩꯈꯣꯏꯒꯤ ꯁꯦꯟꯇꯤꯃꯦꯟ ꯑꯁꯦ ꯇꯁꯦꯡꯅ ꯃꯁꯦ ꯑꯩꯈꯣꯏ ꯔꯤꯄꯤꯜ ꯇꯧꯍꯟꯅꯤꯡꯉꯤ꯫ ꯑꯩꯈꯣꯏ ꯑꯊꯨꯕ ꯃꯇꯝꯗ ꯏꯟꯗꯤꯌꯥ ꯂꯩꯉꯥꯛꯅ ꯃꯁꯤ ꯑꯦꯛ ꯑꯁꯦ ꯃꯅꯤꯄꯨꯔꯗ ꯆꯠꯅꯕ ꯌꯥꯔꯣꯏ ꯍꯥꯏꯕ ꯋꯥꯐꯝ ꯑꯁꯦ ꯑꯃꯠꯇ ꯑꯣꯏꯕ ꯑꯩꯈꯣꯏꯒꯤ ꯋꯥꯐꯝ, ꯋꯥꯈꯜꯂꯣꯟ ꯑꯗꯨꯅꯤ ꯍꯥꯏꯕ ꯋꯥꯐꯝ ꯑꯁꯦ ꯑꯩ ꯊꯝꯖꯔꯤ꯫